ताबीरिबमदी येंगबीरिबु खुदिंगमकपु हेमचंद्र सोइबुमना तारामना ओक्सबगा लोइनना नोलुकना खुरुमजरी सोरेन लंपाक हारिबो वारी असिगी अनीसुबा सरुक मियामदा खुदोल तमजरी वारी असिबु इबिरक्पी रोनीबला ओक्रम ममागी मतौदुदा लांगलेनसु फक्की माइकई तमना येंगलकपु मतमददी लांगलेन ममित्तु अरैबा मखै लाउथोक्लगा लैख्रे मखुतना पाइरंबा ममागी मखुतुसु मखादा थादकी थादोई मचादा येंगलई लांगलेन ममाना येंगलकपदुदा ngakpadi lairadana cheirakkadrana pakhatle langlen phaktugi manakta changsinlaga lairiba pottuda ngakna su yengle amuksu nokpet tawri thadoi langlen do manakta prap changsilaklaga lairiba pottuda mukyengi thadoi lairiba pottu yengbada masada yamna hainaramde ichathoi nangi laidibi mayam lairibudu pendraduna phattaba amotpa mina hundokraba maisu machet chaklaba laidibi se natradi nangi laidiga amata laitrabra chalo cho hanagi mafamduda amta thamlujo langlen mamana nganglibudu tade laididuda munna yengduna lai laidigi masaktu asukki matikthi masadu su maina chakibagi khara yaudre makut yetu su yaudre adubu langlen gi mittadi laididu yamna phajaba mana pamjaba laidi oina uri mana sum laididu de yenglubada laididuna langlen de yenglaga nokphet toksilai ipang pangjabi langlen di laifadibi gi mataududa maongda hena apambadu phawre laididu prap changsillaga konsilli ita ngasidagi aikoida adum leirasiko thadoi langlen gi mataududa ingak na yengladuna leiri langlena laididu manungda pusillaga changkre karinone masi angangsina tawrisibo thadoi su yamnidi khanjaludre imungda changkre numituda langphai chatkiba mapa su hala ami asumna langlen numitumati laididu sukta thadoktre numitudagi ahingni thanel thadoi langlen isi sinna tumli langlena konduna himmin nariba laididu mamit phat panglei aduga phaijuktu makhut oiduna hangdoktuna makhada phamungdagi chongtharai makhongdu su sekau thanglaga langlen gi lairik thamliba table odomda changlakli table du da chongkhalaklaga lairik singdu phaktuna sum yenglakpada angang macha ama lairik ta yauribdu munna yengi mamitu su ngangslai lairik tu da yauriba angang du da pencil du na mamai du da koyek yeksilli sor su kan konna holli makhol du su ngang badawna su tawri mana lairik ta sum yeksin badu asikpa ahinina makhol du ka du da ninduna tai thadoi masa du tumam badagi yawolakpa tanjani laidi du menil gi sahum phangbadu da lairik tu namak khumjillaga hanagi mafamda thamjillamaga phamungda tu na karaktuna langlen da kolaga tumlam thadoi haiphet langbagum mi sienbagi makhol takhibuda mikap thoglai mamitu noiraga makhada di kumde mai ngan banina akoibudu koina loina ubanina karisu laiba uramte khanghowdana ima haina karisu laiba udabduda mamaidu laisilaklaga masaga mapuroigaba yenglakpada machanupina kolaga tuminariba laididugi sakpamduda yamna hainadaba haiphet noklaga mamitu thadoi do onsillaga yenglaga leibududa thadoi khangprek khangduna mamai makhutna khumjillaga kanna laurai thanil sumagi nupina laurakpudu taraduna mikap thoklai thanil hey ahingsida adukana lauridi karidore thadoi masadu humang kangduna mamai tapna lauthoraklaga laidi aduda kina yengi laidi du hanagumnadi leiramdre mamitu chumna panglaga nungsina nokphet tawduna leirami tawramliba matawduda thadoi pungangai thanel di magi nupin tawribudu khangdabanina yengduna adumak lei thanilna thoi nangmu kaidawrage base aingonda hayo thadoi masa matonda phathasaraga kem tawde mangda kai nu uramba ihe adugi oirese mondo manam namlaga tumtharose thanel di amuk tumthakre
ꯊꯥꯗꯣꯏꯗꯤ ꯇꯨꯝꯊꯕ ꯌꯥꯗꯅ ꯂꯩꯔꯤ ꯁꯣꯝꯗ ꯂꯥꯏꯙꯤꯗꯨꯗꯤ ꯊꯥꯗꯣꯏꯒꯤ ꯃꯇꯧꯗꯨꯗ ꯍꯔꯥꯎ ꯅꯣꯛꯇꯨꯅ ꯂꯩꯔꯤ ꯊꯥꯗꯣꯏ ꯃꯁꯥꯒꯤ ꯑꯀꯤꯕꯗꯨ ꯐꯥꯖꯤꯜꯂꯒ ꯇꯞꯅ ꯇꯞꯅ ꯏꯁꯤꯁꯤꯅ ꯑꯃꯨꯛ ꯇꯨꯝꯊꯈ꯭ꯔꯦ ꯊꯥꯗꯣꯏꯅ ꯍꯦꯛ ꯇꯨꯝꯊꯈꯤꯕꯒ ꯂꯥꯏꯙꯤꯗꯨ ꯑꯃꯨꯛ ꯐꯨꯛ ꯍꯧꯒꯠꯂꯛꯏ ꯑꯗꯨꯒ ꯊꯥꯗꯣꯏꯒꯤ ꯃꯕꯨꯛꯇ ꯐꯝꯂꯒ ꯅꯣꯛꯇꯨꯅ ꯊꯥꯗꯣꯏꯗ ꯌꯦꯡꯉꯤ ꯍꯥ ꯍꯥ ꯑꯩꯕꯨ ꯇꯥꯏꯕꯪ ꯃꯪꯐꯥꯎꯅꯍꯟꯗꯅ ꯅꯪꯅ ꯁꯤꯜꯂꯒ ꯑꯩꯕꯨ ꯏꯃꯥꯒꯤ ꯄꯤꯕꯨꯛꯅꯨꯡꯗ ꯂꯩꯔꯤꯉꯩꯗ ꯍꯥꯠꯇꯣꯛꯅꯕ ꯁꯤꯟꯈꯤꯕ ꯑꯩꯅꯁꯨ ꯅꯪꯒꯤ ꯅꯆꯥꯕꯨ ꯑꯩꯅ ꯀꯔꯝꯅ ꯑꯣꯠꯀꯦ ꯍꯥꯏꯕꯗꯣ ꯌꯦꯡꯉꯨ ꯅꯪꯕꯨꯁꯨ ꯑꯩꯅ ꯀꯌꯥꯝ ꯋꯥꯍꯟꯒꯦ ꯍꯥꯏꯕꯗꯣ ꯅꯪ ꯅꯨꯃꯤꯠ ꯅꯤꯅꯤꯒꯤ ꯃꯅꯨꯡꯗ ꯁꯣꯏꯗꯅ ꯈꯪꯂꯅꯤ ꯅꯪꯒꯤ ꯅꯆꯥꯕꯨꯁꯨ ꯑꯩꯅ ꯍꯥꯠꯀꯅꯤ ꯍꯥ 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 ꯑꯁꯨꯝꯅ ꯅꯨꯃꯤꯠꯇꯨ ꯑꯃ ꯍꯧꯈ꯭ꯔꯦ ꯊꯥꯗꯣꯏ ꯉꯔꯥꯡꯗꯒꯤ ꯋꯥꯈꯜ ꯏꯅꯨꯡ ꯅꯨꯡꯉꯥꯏꯖꯗꯦ ꯂꯥꯡꯂꯦꯟꯗꯤ ꯂꯥꯏꯙꯤꯗꯨ ꯑꯗꯨꯝ ꯀꯣꯟꯗꯨꯅ ꯂꯩ ꯂꯥꯏꯔꯤꯛ ꯄꯥꯔꯁꯨ ꯂꯥꯏꯙꯤꯗꯨ ꯃꯅꯥꯛꯇ ꯑꯗꯨꯝ ꯊꯝꯃꯤ ꯇꯧꯔꯤꯕ ꯃꯇꯧꯗꯨ ꯊꯥꯅꯦꯜꯗꯤ ꯀꯔꯤꯁꯨ ꯈꯟꯖꯤꯜꯂꯨꯗꯦ ꯊꯥꯗꯣꯏꯗꯤ ꯇꯧꯔꯤꯁꯤꯡꯗꯨ ꯌꯥꯝꯅ ꯍꯩꯅꯔꯝꯗꯦ ꯊꯥꯗꯣꯏꯅ ꯏꯆꯥꯊꯣꯏ ꯅꯪꯕꯨ ꯂꯥꯏꯔꯤꯛꯇꯨ ꯐꯖꯅ ꯑꯝꯇ ꯄꯥꯎ ꯀꯩꯗꯧꯒꯦ ꯂꯥꯏꯙꯤꯗꯨꯗ ꯑꯗꯨꯝ ꯁꯥꯟꯅ ꯂꯩꯔꯤꯗꯨꯕꯣ ꯂꯥꯡꯂꯦꯟ ꯃꯃꯥꯅ ꯉꯥꯡꯂꯛꯄꯗꯨꯗ ꯃꯃꯤꯠꯇꯨ ꯃꯃꯥꯗ ꯐꯩꯅ ꯌꯦꯡꯂꯛꯏ ꯂꯥꯏꯔꯤꯛꯇꯨ ꯂꯥꯛꯇꯅ ꯂꯪꯊꯣꯛꯂꯝꯂꯒ ꯂꯥꯏꯙꯤꯗꯨ ꯀꯣꯜꯂꯒ ꯏꯃꯨꯡꯗ ꯆꯦꯟꯁꯤꯟꯈꯤ ꯊꯥꯗꯣꯏ ꯃꯆꯥꯅ ꯇꯧꯔꯤꯕ ꯃꯑꯣꯡꯗꯨꯗ ꯉꯛꯅ ꯌꯦꯡꯂꯤ ꯀꯔꯤꯅꯣꯅꯦ ꯃꯁꯤ ꯑꯉꯥꯡꯁꯤꯕꯣ ꯅꯍꯥꯟꯈꯩ ꯇꯧꯗꯕ ꯃꯑꯣꯡ ꯉꯥꯛꯇ ꯉꯔꯥꯡꯗꯒꯤ ꯃꯥꯅ ꯇꯧꯔꯛꯂꯤꯁꯤꯕꯣ ꯍꯩ ꯅꯪꯕꯨ ꯁ꯭ꯀꯨꯜ ꯆꯠꯅꯕ ꯇꯧꯔꯣꯅꯦ ꯆꯥꯛꯁꯨ ꯂꯣꯏꯗꯧꯔꯕꯅꯤꯀꯣ ꯑꯁꯨꯝꯅ ꯃꯃꯥꯅ ꯆꯥꯛꯇꯨ ꯂꯣꯏꯁꯤꯜꯂꯒ ꯃꯆꯥꯒꯤ ꯆꯥꯛ ꯊꯤꯔꯤ ꯆꯥꯛ ꯊꯤꯗ꯭ꯔꯤꯉꯩꯗ ꯃꯐꯤ ꯃꯇꯟꯇ ꯁꯦꯠꯆꯔꯒ ꯆꯥꯛ ꯆꯥꯕ ꯆꯪꯉꯛꯄꯗꯨ ꯉꯁꯤꯗꯤ ꯆꯪꯉꯛꯄꯗꯨꯗ ꯊꯥꯗꯣꯏ ꯂꯣꯏꯗ꯭ꯔꯤ ꯖꯥꯠꯂ ꯍꯥꯏꯗꯨꯅ ꯀꯥ ꯇꯝꯅ ꯆꯪꯉꯛꯏ ꯀꯥꯗꯨ ꯌꯧꯗ꯭ꯔꯤꯉꯩꯗ ꯀꯥ ꯃꯅꯨꯡꯗ ꯃꯤ ꯁꯥꯟꯅꯕꯒꯤ ꯀꯣꯏꯆꯦꯟ ꯆꯦꯟꯕꯗꯧꯅ ꯃꯈꯣꯜ ꯇꯥꯔꯝꯃꯤ ꯊꯥꯗꯣꯏꯅ ꯀꯅꯥ ꯀꯅꯥ ꯂꯩꯔꯤꯖꯥꯠꯅꯣꯅꯦ ꯃꯄꯥꯗꯤ ꯆꯠꯈ꯭ꯔꯗꯥꯏꯅꯤ ꯇꯧꯔꯤꯁꯤꯕꯣ ꯊꯥꯗꯣꯏ ꯀꯥꯗꯨ ꯊꯣꯡ ꯉꯥꯁꯤꯜꯂꯒ ꯂꯩꯔꯝꯃꯤ ꯊꯣꯡꯗꯨ ꯅꯝꯕꯗ ꯀꯔꯤꯒꯨꯝꯕ ꯑꯃꯅ ꯅꯝꯂꯒ ꯂꯩꯕꯗꯧꯅ ꯇꯧꯔꯝꯃꯤ ꯊꯥꯗꯣꯏ ꯄꯥꯈꯠꯅ ꯀꯟꯅ ꯅꯝꯈꯥꯏꯔꯒ ꯆꯪꯂꯛꯄ ꯃꯇꯝꯗꯗꯤ ꯂꯩꯔꯝꯂꯤꯕ ꯃꯆꯥꯒꯤ ꯐꯤꯕꯝ ꯀꯥꯗꯨꯒꯤ ꯐꯤꯕꯝꯗꯨ ꯎꯕꯗ ꯊꯥꯗꯣꯏ ꯊꯣꯡꯖꯤꯟ ꯃꯈꯥꯗ ꯐꯝꯊꯗꯨꯅ ꯃꯃꯤꯠ ꯂꯥꯎꯊꯣꯛꯂꯒ ꯌꯦꯡꯂꯒ ꯂꯩꯈ꯭ꯔꯦ ꯀꯥꯗꯨꯒꯤ ꯐꯤꯔꯣꯜ ꯎꯄꯨ ꯃꯅꯨꯡꯗ ꯂꯩꯕ ꯐꯤꯔꯣꯜ ꯐꯃꯨꯡꯒꯤ ꯀꯥꯡꯈꯜ ꯃꯣꯝꯄꯥꯛꯂꯣꯏꯅ ꯃꯐꯝ ꯃꯔꯥꯡ ꯈꯪꯗꯅ ꯀꯣꯏꯆꯥꯏ ꯆꯥꯏꯔꯒ ꯂꯩꯔꯝꯂꯤꯕ ꯃꯇꯧꯗꯨꯗ ꯊꯥꯗꯣꯏ ꯑꯉꯛꯄ ꯍꯥꯏꯕꯗꯨ ꯑꯣꯏꯔꯦ ꯄꯤꯛꯂꯤꯕ ꯂꯥꯡꯂꯦꯟꯅ ꯇꯧꯔꯝꯂꯤꯕ ꯃꯌꯥꯝꯗꯨ ꯀꯔꯝꯅ ꯃꯊꯟꯇꯅ ꯍꯦꯛꯇ ꯉꯝꯒꯅꯤ ꯅꯣꯡꯃꯇ ꯆꯈꯥꯏꯕ ꯌꯥꯗꯕ ꯃꯁꯥꯒꯤ ꯂꯥꯏꯔꯤꯛ ꯊꯝꯐꯝ ꯐꯤꯔꯣꯜ ꯐꯥꯎꯕ ꯃꯐꯝ ꯆꯥꯅ ꯊꯝꯖꯔꯤꯕꯅꯤ ꯑꯗꯨꯒ ꯉꯁꯤ ꯇꯧꯔꯤꯕꯁꯤꯡꯗꯨ ꯃꯪꯒ ꯆꯞ ꯃꯥꯟꯅꯈ꯭ꯔꯦ ꯂꯥꯡꯂꯦꯟꯗꯤ ꯃꯃꯥꯅ ꯆꯪꯂꯛꯂꯤꯕꯗꯨ ꯈꯪꯂꯤꯕꯅꯤ ꯀꯔꯤꯁꯨ ꯊꯧꯁꯥꯗꯦ ꯂꯥꯏꯙꯤꯗꯨꯒ ꯄꯝꯗꯨꯅ ꯑꯗꯨꯃꯛ ꯁꯥꯟꯅꯃꯤꯟꯅꯔꯤ ꯂꯥꯏꯙꯤꯗꯨꯗꯤ ꯍꯥꯟꯅ ꯀꯣꯏꯆꯦꯟ ꯆꯦꯜꯂꯒ ꯁꯥꯟꯅꯔꯝꯕꯗꯒꯤ ꯃꯃꯥ ꯂꯥꯛꯄꯗꯨꯗ ꯂꯥꯡꯂꯦꯟꯒꯤ ꯃꯅꯥꯛꯇ ꯆꯪꯁꯤꯜꯂꯒ ꯇꯨꯃꯤꯟꯅ ꯃꯨꯔꯇꯤꯒꯨꯝ ꯂꯩꯈ꯭ꯔꯤꯕꯅꯤ ꯊꯥꯗꯣꯏ ꯁꯥꯎꯅ ꯃꯆꯥꯒꯤ ꯃꯅꯥꯛꯇ ꯆꯪꯁꯤꯜꯂꯛꯂꯒ ꯂꯥꯡꯂꯦꯟꯒꯤ ꯃꯅꯥ ꯄꯥꯏꯗꯨꯅ ꯆꯤꯡꯈꯠꯂꯤ ꯀꯩꯅꯣ ꯅꯪꯅ ꯇꯧꯔꯤ ꯃꯌꯥꯝꯁꯤꯕꯣ ꯍꯥ ꯅꯣꯡꯃꯇ ꯆꯈꯥꯏꯗꯕ ꯅꯪꯅ ꯉꯁꯤ ꯇꯧꯔꯝꯂꯤꯕꯁꯤꯡꯁꯤꯕꯣ ꯀꯩꯅꯣ ꯍꯥꯏꯕꯅꯦ ꯅꯍꯥꯟꯈꯩ ꯁ꯭ꯀꯨꯜ ꯆꯠꯂꯝꯗꯥꯏꯗꯁꯨ ꯅꯣꯡꯃꯇ ꯍꯥꯏꯅꯗꯅ ꯆꯠꯂꯤ ꯑꯗꯨꯒ ꯉꯁꯤ ꯅꯪꯅ ꯇꯧꯔꯤꯁꯤꯕꯨ ꯀꯩꯅꯣꯕ ꯍꯥ ꯅꯪꯗ ꯐꯨꯔꯒ ꯂꯣꯏꯔꯦꯍꯦ ꯑꯁꯤ ꯍꯥꯏꯔꯒ ꯊꯥꯗꯣꯏꯅ ꯂꯥꯡꯂꯦꯟꯒꯤ ꯃꯅꯪꯒꯟꯗ ꯈꯨꯄꯥꯛꯅ 2-3ꯂꯛ ꯊꯥꯏ ꯂꯥꯡꯂꯦꯟ ꯃꯃꯥꯅ ꯐꯨꯔꯤꯕꯗꯨ ꯀꯔꯤꯁꯨ ꯊꯧꯁꯥꯗꯦ ꯅꯥꯕꯒ ꯐꯥꯎꯕꯤꯕ ꯅꯠꯇꯦ ꯂꯥꯏꯙꯤꯗꯨꯒꯤ ꯃꯀꯣꯛꯇ ꯅꯥꯟꯗꯨꯅ ꯁꯥꯟꯅꯔꯤ ꯊꯥꯗꯣꯏ ꯃꯃꯥꯅ ꯁꯥꯎꯔꯒ ꯃꯆꯥꯕꯨ ꯐꯨꯔꯤꯕꯗꯨ ꯃꯆꯥꯅ ꯎꯁꯤꯠꯇꯕꯗꯨ ꯎꯕꯗ ꯍꯦꯟꯅ ꯁꯥꯎꯒꯠꯂꯛꯂꯦ ꯃꯁꯤꯒꯤ ꯂꯥꯏꯙꯤꯁꯤ ꯍꯦꯛ ꯂꯩꯕꯗꯒꯤ ꯅꯪ ꯂꯥꯏꯔꯤꯛꯀ ꯇꯝꯅꯤꯡꯗ꯭ꯔꯦ ꯅꯪ ꯑꯗꯨꯅ ꯃꯁꯤꯗ ꯃꯩ ꯊꯥꯗꯣꯛꯈꯤꯒꯦ ꯃꯆꯥꯅ ꯄꯥꯏꯔꯤꯕ ꯂꯥꯏꯙꯤꯗꯨ ꯇꯥꯞ ꯃꯨꯜꯂꯤ ꯂꯥꯡꯂꯦꯟ ꯃꯃꯥꯅ ꯂꯥꯏꯙꯤ ꯃꯨꯟꯈꯤꯕ ꯑꯗꯨꯗ ꯃꯃꯥꯗ ꯁꯥꯎꯅ ꯃꯃꯤꯠꯇꯨ ꯉꯥꯛꯁꯪ ꯉꯥꯡꯅ ꯈꯥꯅ ꯌꯦꯡꯂꯛꯏ ꯊꯥꯗꯣꯏ ꯃꯆꯥꯒꯤ ꯃꯤꯠꯌꯦꯡ ꯑꯗꯨꯗ ꯈꯪꯄ꯭ꯔꯦꯛ ꯈꯪꯂꯗꯨꯅ ꯃꯈꯨꯠꯇ ꯄꯥꯏꯔꯝꯕ ꯂꯥꯏꯙꯤꯗꯨ ꯃꯈꯥꯗ ꯊꯥꯗꯔꯒ ꯆꯦꯟꯊꯣꯔꯛꯏ ꯂꯥꯡꯂꯦꯟ ꯊꯥꯗꯔꯝꯕ ꯂꯥꯏꯙꯤꯗꯨ ꯈꯨꯡꯒꯠꯇꯨꯅ ꯄꯪꯈꯠꯂꯤ ꯂꯥꯡꯂꯦꯟꯅ ꯏꯇꯥ ꯅꯪꯁꯦ ꯌꯥꯝ ꯅꯨꯡꯁꯤꯌꯦ ꯈꯣꯏ ꯃꯃꯥꯅ ꯅꯪꯉꯣꯟꯗ ꯍꯦꯛꯇ ꯉꯥꯡꯕꯤ ꯑꯗꯣ ꯏꯕꯥꯅꯤ ꯁꯥꯟꯅꯔꯝꯕꯗꯒꯤ ꯃꯤ ꯍꯦꯛ ꯂꯥꯛꯄꯒ ꯑꯩꯅꯥꯛꯇ ꯅꯪꯅ ꯇꯨꯃꯤꯟ ꯂꯩꯔꯤꯗꯣ ꯀꯔꯤꯒꯤꯅꯣ ꯂꯥꯏꯙꯤꯅ ꯑꯩꯗꯤ ꯅꯪ ꯈꯛꯇ ꯇꯤꯟꯅꯕꯅꯤꯅ ꯅꯪꯅ ꯀꯅꯥ ꯑꯃꯠꯇꯒ ꯋꯥꯔꯤ ꯁꯥꯟꯅꯕ ꯌꯥꯔꯣꯏꯌꯦ ꯑꯗꯨꯒꯤ ꯅꯣꯏ ꯃꯃꯥꯗꯤ ꯑꯩꯕꯨꯁꯨ ꯅꯨꯡꯁꯤꯕꯤꯗꯕꯅꯤꯅ ꯑꯩꯒ ꯋꯥ ꯉꯥꯡꯅꯕꯁꯨ ꯌꯥꯔꯣꯏꯌꯦ ꯑꯩꯕꯨ ꯅꯨꯡꯁꯤꯕꯤꯕ ꯃꯤꯗꯨ ꯈꯛꯇꯒ ꯋꯥꯔꯤ ꯁꯥꯟꯅꯗꯣꯏꯅꯦ ꯑꯗꯨꯒ ꯄꯨꯟꯅꯁꯨ ꯂꯩꯃꯤꯟꯅꯗꯣꯏꯅꯦ ꯂꯥꯡꯂꯦꯟꯅ ꯑꯣ ꯑꯗꯣ ꯑꯩꯒꯤ ꯅꯥꯛꯇꯒꯤ ꯂꯥꯞꯅ ꯆꯠꯈꯤꯅꯨꯀꯣ ꯂꯥꯏꯙꯤꯗꯨ ꯍꯣꯏ ꯍꯥꯏꯕꯒꯨꯝ ꯃꯉꯛꯇꯨ ꯅꯣꯝꯃꯤ ꯑꯗꯨꯒ ꯂꯥꯡꯂꯦꯟꯗ ꯀꯣꯟꯁꯤꯜꯂꯤ
ꯂꯥꯡꯂꯦꯟꯗꯤ ꯑꯉꯥꯡꯅꯤꯅ ꯀꯔꯤꯁꯨ ꯈꯪꯖꯕ ꯅꯠꯇꯦ꯫ ꯃꯥꯅꯁꯨ ꯂꯥꯏꯙꯤꯗꯨꯕꯨ ꯀꯣꯟꯁꯤꯟꯕꯤ꯫ ꯂꯥꯏꯙꯤꯗꯨ ꯂꯥꯡꯂꯦꯟꯗ ꯀꯣꯜꯂꯒ ꯌꯥꯝꯅ ꯍꯩꯅꯗꯕ ꯃꯤꯅꯣꯛ ꯑꯃꯒ ꯃꯃꯤꯠꯇꯨ ꯁꯨꯛꯆꯤꯜꯂꯒ ꯅꯣꯛꯂꯝꯃꯤ꯫ ꯂꯥꯡꯂꯦꯟꯗꯨ ꯂꯥꯏꯙꯤꯗꯨ ꯄꯥꯏꯔꯒ ꯃꯄꯥꯟꯗ ꯊꯣꯛꯂꯛꯏ꯫ ꯊꯥꯗꯣꯏꯗꯤ ꯂꯥꯡꯂꯦꯟ ꯊꯣꯛꯂꯛꯄꯗꯨꯗ ꯐꯝꯂꯝꯕꯗꯒꯤ ꯐꯨꯛ ꯍꯧꯒꯠꯂꯒ ꯂꯦꯞꯇꯨꯅ ꯃꯆꯥꯗ ꯀꯤꯅ ꯌꯦꯡꯂꯝꯃꯤ꯫ ꯂꯥꯡꯂꯦꯟ ꯆꯠꯂꯝꯕꯗꯒꯤ ꯃꯃꯥꯒꯤ ꯃꯅꯥꯛ ꯌꯧꯔꯛꯄꯗ ꯆꯞ ꯂꯦꯞꯄꯒ ꯃꯃꯤꯠꯇꯨ ꯄꯩꯅ ꯌꯦꯡꯂꯛꯏ꯫ ꯊꯥꯗꯣꯏ ꯃꯆꯥꯒꯤ ꯃꯤꯠꯌꯦꯡꯗꯨꯗ ꯍꯥꯟꯅ ꯀꯤꯔꯝꯕꯗꯒꯤ ꯑꯃꯨꯛꯀ ꯍꯦꯟꯅ ꯀꯤꯔꯝꯃꯤ꯫ ꯂꯥꯡꯂꯦꯟꯅ "ꯑꯩꯕꯨ ꯅꯆꯥꯅꯤ, ꯅꯨꯡꯁꯤꯔꯕꯗꯤ ꯑꯩꯒꯤ ꯏꯇꯥ ꯂꯥꯏꯖꯤꯁꯤꯁꯨ ꯑꯩꯒꯨꯝꯅ ꯅꯨꯡꯁꯤꯕꯤꯌꯨ, ꯅꯠꯇ꯭ꯔꯕꯗꯤ ꯑꯩꯅ ꯅꯪꯕꯨꯁꯨ ꯅꯨꯡꯁꯤꯕꯗꯤ ꯂꯥꯏꯔꯗꯅ ꯍꯥꯠꯇꯣꯛꯀꯅꯤ"꯫ ꯑꯁꯤ ꯍꯥꯏꯔꯝꯂꯒ ꯂꯥꯡꯂꯦꯟ ꯆꯨꯝꯗ꯭ꯔꯤꯡ ꯆꯠꯈꯤ꯫ ꯊꯥꯗꯣꯏ ꯃꯆꯥꯒꯤ ꯃꯇꯧꯗꯨꯗ ꯃꯁꯥꯗꯨ ꯀꯤꯕ, ꯅꯨꯡꯉꯥꯏꯇꯕ, ꯄꯥꯈꯠꯄ ꯄꯨꯟꯁꯤꯜꯂꯒ ꯂꯩꯐꯝ ꯈꯪꯂꯝꯗꯦ꯫ "ꯏꯃꯥꯒꯤ ꯁꯅꯥ, ꯀꯔꯤꯅꯣ ꯅꯪꯅ ꯍꯟꯗꯛ ꯍꯣꯡꯂꯛꯂꯤꯕ ꯃꯑꯣꯡꯁꯤꯕꯣ? ꯍꯦ ꯏꯁꯣꯔ, ꯃꯃꯥ ꯑꯩꯅ ꯐꯠꯇ꯭ꯔꯒ ꯀꯔꯤꯒꯤ ꯏꯆꯥꯗ ꯇꯥꯏꯅꯕꯤꯔꯤꯕꯅꯣ? ꯏꯆꯥꯒꯤ ꯃꯔꯥꯟꯕꯨ ꯀꯔꯤꯅꯣ?" ꯊꯥꯗꯣꯏ ꯀꯞꯄ ꯌꯥꯕ ꯀꯞꯂꯝꯂꯒ ꯏꯃꯨꯡ ꯆꯪꯗꯨꯅ ꯉꯁꯥꯏ ꯆꯈꯥꯏꯔꯤꯕ ꯃꯌꯥꯝꯗꯨ ꯇꯞꯅ ꯇꯞꯅ ꯂꯣꯏꯁꯤꯜꯂꯝꯃꯤ꯫ ꯑꯁꯨꯝꯅ ꯅꯨꯃꯤꯠꯇꯨꯒꯤ ꯅꯨꯃꯤꯗꯥꯡꯅꯤ꯫ ꯊꯥꯅꯦꯜꯗꯤ ꯂꯪꯐꯩ ꯆꯠꯈ꯭ꯔꯕꯅꯤꯅ ꯃꯃꯥ ꯃꯆꯥꯇꯃꯛ ꯉꯥꯏꯍꯧꯔꯦ꯫ ꯉꯁꯥꯏꯒꯤ ꯂꯥꯡꯂꯦꯟ ꯃꯃꯥꯗ ꯋꯥꯍꯩ ꯑꯃ ꯐꯥꯎꯕ ꯍꯥꯏꯔꯝꯗꯦ꯫ ꯊꯥꯗꯣꯏꯁꯨ ꯂꯥꯡꯂꯦꯟꯒꯤ ꯃꯇꯧꯗꯨꯗ ꯀꯤꯔꯗꯨꯅ ꯀꯔꯤꯁꯨ ꯍꯥꯏꯔꯨꯗ꯭ꯔꯦ꯫ ꯂꯥꯡꯂꯦꯟꯁꯨ ꯆꯥꯛꯐꯥꯎ ꯆꯥꯗꯕ ꯃꯈꯩ ꯐꯃꯨꯡ ꯀꯥꯗꯨꯅ ꯇꯨꯝꯈꯤꯔꯝꯃꯤ꯫ ꯑꯁꯨꯝꯅ ꯊꯥꯗꯣꯏꯁꯨ ꯐꯅ ꯀꯨꯏꯅ ꯇꯨꯝꯊꯕ ꯌꯥꯔꯝꯗꯦ꯫ ꯁꯨꯝ ꯊꯦꯡꯂꯛꯄꯗꯒꯤꯗꯤ ꯎꯏꯔꯨꯝ ꯎꯏꯔꯨꯝ ꯇꯨꯝꯊꯕ ꯃꯇꯝꯅꯤ꯫ ꯃꯗꯨꯗꯒꯤ ꯇꯨꯛ ꯇꯨꯛ ꯂꯥꯎꯕ ꯃꯈꯣꯟ ꯑꯃ ꯇꯥꯔꯝꯃꯤ꯫ ꯊꯥꯗꯣꯏ ꯇꯥꯔꯤꯕ ꯃꯈꯣꯜꯗꯨ ꯃꯪꯒꯨꯝ ꯍꯥꯒꯨꯝ ꯇꯥꯔꯝꯃꯤ꯫ ꯑꯃꯨꯛꯁꯨ ꯃꯣꯏꯒꯤ ꯀꯥꯒꯤ ꯊꯣꯡ ꯍꯥꯡꯗꯣꯛꯇꯨꯅ ꯀꯅꯥꯒꯨꯝꯕ ꯃꯤ ꯑꯃ ꯆꯠꯈꯤꯕꯒꯨꯝ ꯁꯥꯎꯝ ꯐꯪꯂꯝꯃꯤ꯫ ꯊꯥꯗꯣꯏ ꯃꯍꯧꯁꯥ ꯇꯧꯔꯝꯗꯕ ꯀꯌꯥ ꯏꯃꯨꯡꯁꯤꯗ ꯇꯧꯔꯛꯂꯤꯕ ꯃꯌꯥꯝꯗꯣ ꯀꯔꯤꯅꯣ ꯍꯥꯏꯅ ꯈꯜꯂꯝꯃꯤ꯫ ꯉꯁꯥꯏꯒꯤ ꯃꯆꯥꯒꯤ ꯃꯇꯧꯗꯨꯗ ꯍꯧꯖꯤꯛ ꯇꯧꯔꯛꯂꯤꯕ ꯃꯇꯧꯁꯤꯒ ꯊꯥꯗꯣꯏ ꯌꯦꯡꯕꯁꯨ ꯉꯝꯗ, ꯇꯨꯝꯊꯕꯁꯨ ꯌꯥꯗ, ꯐꯩꯖꯨꯞꯇꯨ ꯆꯤꯡꯈꯠꯇꯨꯅ ꯈꯥꯡꯂꯝꯃꯤ꯫ ꯃꯤꯀꯨꯞ ꯈꯔꯒꯤ ꯇꯨꯃꯤꯟ ꯂꯩꯈ꯭ꯔꯦ꯫ ꯇꯨꯃꯤꯟ ꯑꯃꯨꯛ ꯂꯩꯈꯤꯕꯗꯨꯗ ꯊꯥꯗꯣꯏ ꯐꯩꯖꯨꯞꯇꯨ ꯇꯞꯅ ꯍꯥꯏꯗꯣꯔꯛꯂꯒ ꯃꯃꯤꯠꯇꯨ ꯂꯥꯎꯊꯣꯛꯇꯨꯅ ꯑꯀꯣꯏꯕꯗ ꯌꯦꯡꯉꯤ꯫ ꯅꯥꯀꯟꯗ ꯇꯨꯝꯂꯤꯕ ꯃꯆꯥꯗꯨ ꯐꯥꯎꯕ ꯀꯤꯃꯟꯗꯅ ꯍꯟꯅ ꯌꯦꯡꯂꯨꯗꯦ꯫ ꯀꯔꯤꯁꯨ ꯃꯈꯣꯜ ꯇꯥꯗ꯭ꯔꯕꯗꯨꯗ ꯅꯥꯀꯟꯗ ꯇꯨꯝꯂꯤꯕ ꯃꯆꯥꯗꯨꯗ ꯑꯣꯟꯁꯤꯜꯂꯤ꯫ ꯃꯆꯥꯗꯨꯗꯤ ꯅꯤꯡꯉꯥꯏꯗꯅ ꯇꯨꯝꯂꯤ꯫ ꯑꯗꯨꯒ ꯃꯈꯥꯗ ꯑꯃꯨꯛ ꯌꯦꯡꯊꯔꯛꯄ ꯃꯇꯝꯗꯗꯤ ꯊꯥꯗꯣꯏ ꯃꯃꯤꯠ ꯂꯥꯎꯊꯣꯔꯛꯏ꯫ ꯂꯥꯡꯂꯦꯟꯗꯨ ꯃꯥꯒꯤ ꯂꯥꯏꯙꯤꯗꯨ ꯀꯣꯟꯗꯨꯅ ꯇꯨꯝꯕꯒꯤ ꯃꯑꯣꯡꯗ ꯃꯈꯨꯠꯇꯨꯅ ꯀꯣꯟꯁꯤꯟꯕꯗꯧꯅ ꯇꯧꯔꯝꯃꯤ꯫ ꯃꯇꯧꯗꯨꯗ ꯊꯥꯗꯣꯏ ꯍꯦꯟꯅ ꯍꯦꯟꯅ ꯀꯤꯁꯤꯜꯂꯛꯏ꯫ ꯑꯍꯧꯕ ꯃꯈꯣꯜ ꯑꯃ ꯇꯥꯔꯛꯂꯝꯃꯤ꯫ ꯇꯥꯟꯖꯥꯗꯨꯗ ꯑꯃꯨꯛ ꯆꯥꯛꯈꯨꯝꯂꯣꯝꯗ ꯀꯣꯜ ꯂꯪꯅꯕꯗꯧꯅ ꯑꯍꯤꯡꯗꯨꯗ ꯃꯈꯣꯜ ꯌꯥꯝ ꯍꯧꯅ ꯇꯥꯔꯝꯃꯤ꯫ ꯊꯥꯗꯣꯏ ꯌꯦꯡꯕꯗꯗꯤ ꯌꯦꯡꯂꯒꯦ ꯈꯟꯗꯨꯅ ꯐꯃꯨꯡꯗꯒꯤ ꯄ꯭ꯔꯞ ꯄ꯭ꯔꯞ ꯀꯨꯝꯊꯔꯛꯂꯒ ꯀꯥꯗꯨꯗꯒꯤ ꯊꯣꯛꯈꯤ꯫ ꯊꯥꯗꯣꯏꯅ ꯍꯦꯛ ꯊꯣꯛꯈꯤꯕꯒ ꯂꯥꯡꯂꯦꯟ ꯃꯃꯤꯠꯇꯨ ꯐꯠ ꯄꯥꯡꯂꯛꯂꯒ ꯃꯃꯥꯒꯤ ꯃꯥꯏꯀꯩ ꯌꯦꯡꯗꯨꯅ ꯅꯣꯛꯃꯤ ꯅꯣꯛꯃꯤ ꯇꯧꯗꯨꯅ ꯃꯃꯤꯠꯇꯨ ꯑꯃꯨꯛ ꯎꯏꯁꯤꯟꯈꯤ꯫ ꯑꯁꯣꯝꯗꯅ ꯊꯥꯗꯣꯏ ꯌꯨꯝꯌꯥꯏꯗꯤ ꯌꯧꯁꯤꯜꯂꯛꯂꯦ꯫ ꯆꯥꯛꯈꯨꯝꯂꯣꯝꯗ ꯃꯈꯣꯡ ꯊꯥꯡꯖꯤꯟꯕꯁꯨ ꯉꯝꯗ, ꯀꯤꯁꯨ ꯀꯤ, ꯌꯦꯡꯁꯨ ꯌꯦꯡꯅꯤꯡ, ꯃꯁꯥꯗꯨ ꯁꯣꯔ ꯆꯥꯎꯅ ꯆꯥꯎꯅ ꯍꯣꯜꯂꯤ꯫ ꯃꯃꯥꯏ ꯃꯃꯤꯠꯇꯨꯁꯨ ꯄꯥꯈꯠꯃꯟꯗꯅ ꯍꯨꯃꯥꯡꯅ ꯄꯨꯡꯆꯣꯠ ꯆꯣꯠꯂꯝꯃꯤ꯫ ꯎꯆꯤꯟ ꯅꯥꯆꯤꯟꯅ ꯇꯞꯅ ꯁꯨꯝ ꯂꯥꯛꯄꯅ ꯆꯥꯛꯁꯪ ꯌꯧꯁꯤꯜꯂꯛꯂꯦ꯫ ꯆꯥꯛꯁꯪꯒꯤ ꯊꯣꯡꯗꯨ ꯇꯞꯅ ꯍꯥꯡꯗꯣꯛꯂꯒ ꯆꯦꯞꯊꯔꯒ ꯑꯀꯣꯏꯕꯗꯨꯗ ꯌꯦꯡꯉꯤ꯫ ꯀꯣꯜ ꯂꯤꯛ ꯊꯝꯂꯤꯕ ꯑꯗꯨꯒꯤ ꯃꯈꯥꯗ ꯄꯨꯈꯝ ꯑꯃ ꯎꯞꯂꯒ ꯇꯥꯔꯤꯕꯗꯨ ꯎꯔꯝꯃꯤ꯫ ꯊꯥꯗꯣꯏ ꯄꯥꯈꯠꯂꯝꯕ, ꯀꯤꯔꯝꯕꯁꯨ ꯁꯣꯔ ꯁꯥꯡꯅ ꯍꯣꯟꯗꯣꯛꯂꯗꯨꯅ "ꯍꯧꯗꯣꯡꯅꯦꯅ ꯑꯍꯤꯡꯁꯤꯗ ꯇꯧꯔꯤꯅꯤꯅꯦ, ꯑꯩꯅꯒ ꯄꯪꯈꯟ ꯈꯟꯖꯟꯕꯁꯤꯗ"꯫ ꯃꯁꯥꯗꯣ ꯑꯀꯤꯕ ꯄꯥꯈꯠꯄꯗꯨ ꯐꯥꯖꯤꯜꯂꯒ ꯇꯥꯔꯤꯕ ꯄꯨꯈꯝꯗꯨꯒꯤ ꯃꯅꯥꯛꯇ ꯆꯪꯁꯤꯜꯂꯒ ꯄꯨꯈꯝꯗꯨ ꯈꯨꯝꯒꯠꯂꯒ ꯊꯝꯒꯦ ꯇꯧꯕꯗ ꯄꯨꯈꯝꯗꯨꯗ ꯎꯞꯂꯤꯕ ꯑꯗꯨ ꯂꯧꯊꯣꯛꯂꯨꯕ ꯃꯇꯝꯗꯗꯤ ꯑꯉꯥꯡ ꯃꯆꯥꯒꯤ ꯁꯥꯕ ꯂꯣꯏꯗ꯭ꯔꯤꯕ ꯃꯈꯨꯠ ꯈꯨꯠꯁꯥ ꯑꯃ ꯎꯞꯇꯨꯅ ꯂꯩꯔꯝꯃꯤ꯫ ꯊꯥꯗꯣꯏ ꯃꯗꯨ ꯎꯕꯗ ꯈꯪꯄ꯭ꯔꯦꯛ ꯈꯪꯂꯗꯨꯅ ꯄꯨꯈꯝꯗꯨ ꯂꯥꯛꯇꯅ ꯂꯪꯊꯣꯛꯈ꯭ꯔꯒ ꯃꯅꯤꯡ ꯍꯟꯕꯗ ꯈꯣꯡꯐꯝ ꯆꯥꯍꯧꯗꯕꯗꯒꯤ ꯇꯨꯁꯤꯜꯂꯤ꯫ ꯐꯝ ꯐꯝꯅ ꯁꯤꯠ ꯁꯤꯠꯇꯨꯅ ꯃꯅꯤꯡ ꯍꯜꯂꯒ ꯂꯥꯛꯄꯗ ꯀꯔꯤꯒꯨꯝꯕ ꯑꯃꯗꯃꯨꯛ ꯊꯦꯡꯖꯤꯜꯂꯨꯔꯦ꯫ ꯊꯥꯗꯣꯏ ꯊꯦꯡꯖꯤꯜꯂꯤꯕ ꯄꯣꯠꯁꯛꯇꯨ ꯃꯤꯁꯨ ꯃꯥꯜꯂꯤ, ꯑꯉꯥꯡꯅꯤ, ꯃꯁꯥꯗꯨ ꯎꯟꯃꯨꯛ ꯏꯪꯉꯤ꯫ ꯊꯥꯗꯣꯏ ꯌꯦꯡꯂꯨꯕꯁꯨ ꯉꯝꯗ, ꯂꯦꯡꯕꯁꯨ ꯉꯝꯗ, ꯄꯥꯈꯠꯅ ꯁꯣꯔ ꯆꯥꯎꯅ ꯆꯥꯎꯅ ꯍꯣꯟꯗꯨꯅ ꯂꯩꯔꯝꯃꯤ꯫ ꯃꯅꯤꯡꯗꯒꯤ ꯄꯣꯠꯇꯨꯁꯨ ꯃꯁꯤ ꯁꯨꯡꯂꯦꯡ ꯂꯦꯡꯂꯝꯗꯦ꯫ ꯇꯨꯃꯤꯟ ꯂꯩꯔꯝꯕꯗꯒꯤ ꯑꯉꯥꯡꯅ ꯁꯨꯠ ꯁꯨꯠ ꯀꯞꯄꯗꯧꯅ ꯇꯞꯅ ꯀꯞꯄꯛꯏ꯫ ꯊꯥꯗꯣꯏ ꯇꯥꯔꯤꯕ ꯈꯣꯟꯖꯦꯜꯗꯨꯗ ꯑꯃꯨꯛꯀ ꯍꯦꯟꯅ ꯀꯤꯔꯦ꯫ ꯁꯤꯔ ꯁꯤ, ꯃꯁꯤꯗꯤ ꯌꯦꯡꯗꯗꯤ ꯌꯦꯡꯂꯒꯦ ꯈꯟꯗꯨꯅ ꯃꯃꯥꯏꯗꯨ ꯇꯞꯅ ꯂꯩꯊꯣꯔꯛꯏ꯫ ꯑꯉꯥꯡꯗꯨ ꯃꯃꯥꯏꯗꯨ ꯂꯨꯛꯊꯔꯒ ꯁꯨꯠ ꯁꯨꯠ ꯀꯞꯂꯝꯃꯤ꯫ ꯊꯥꯗꯣꯏ ꯀꯞꯂꯤꯕ ꯑꯉꯥꯡ ꯑꯗꯨ ꯃꯆꯥ ꯂꯥꯡꯂꯦꯟ ꯃꯥꯜꯂꯝꯃꯤ꯫ ꯄꯥꯏꯒꯦ ꯇꯧꯕꯗ ꯄꯥꯏꯒꯕ ꯉꯝꯗꯗꯨꯅ ꯇꯞꯅ ꯀꯧꯔꯛꯏ꯫
Ibema sana kaplambadu chap lekre mamaidudi phana kuina leithorokte thadoitsu leithorakpra haina munna siapna langtakna na yengli ngahaki matungda non thariba angangdu phat nongkhalaklaga mamaidu ngorok ngoraga han mareng chatladuna maya hikatladuna angangna ahangi makhol ani phangna yamna hainadaba amawong amada hairaklam hi aina ngasina chabusu nakta thamgani ha asi haraduna ima haina lauraga thadoi sakhamdu ubada mafamdu maktada gyan mangna taki matang asida Soren Lampak hairiba wari asigi ani suba saru loisinjare aikoigi YouTube channel asibu support tawbibo ina subscribe tawbidribasingna subscribe tawiram aduga like comment tawbirambasu kawbiganu asi haijabaga loinana wahai wata soikilan kiba yawrabasu ngakpiu haijari aikoigi record tawjama matamda maningi background da atopa khonjal tabiramba yai madugi damakta tabiraba pungnamakna warau piganu haijabaga loinana soibam hemchandra maitaina amuka hanna khurumjari